ꯅꯨꯡꯊꯤꯜ ꯄꯨꯡ 4ꯔꯣꯝ ꯇꯥꯕ ꯃꯇꯝꯗ ꯅꯥꯐ ꯊꯧꯕꯥꯜ ꯑꯃꯗꯤ ꯀꯛꯆꯤꯡ ꯄꯨꯂꯤꯁꯀꯤ ꯑꯄꯨꯟꯕ ꯀꯥꯡꯕꯨꯅ ꯇꯦꯟꯊꯥ ꯑꯃꯗꯤ ꯋꯥꯏꯊꯧ ꯕꯖꯥꯔꯗꯒꯤ ꯃꯤꯑꯣꯏ ꯃꯔꯤ WY tablet ꯂꯥꯈ 1ꯒ ꯀꯣꯟꯅꯅ ꯐꯥꯔꯦ꯫ ꯉꯁꯤ ꯃꯥꯂꯦꯝꯒꯤ ꯑꯇꯩ ꯃꯐꯝꯁꯤꯡꯗ ꯄꯥꯡꯊꯣꯛꯅꯕꯒꯨꯝ ꯂꯝꯗꯝ ꯑꯁꯤꯒꯤ ꯃꯐꯝ ꯀꯌꯥꯗꯁꯨ ꯋꯥꯔꯜꯗ ꯑꯦꯗꯁ ꯗꯦꯒꯤ ꯊꯧꯔꯝ ꯄꯥꯡꯊꯣꯛꯅꯔꯤ꯫ ꯃꯅꯤꯄꯨꯔ ꯁ꯭ꯇꯦꯠ ꯑꯦꯗꯁ ꯀꯟꯇ꯭ꯔꯣꯜ ꯁꯣꯁꯥꯏꯇꯤꯅꯁꯨ ꯁ꯭ꯇꯦꯠꯀꯤ ꯊꯥꯛꯇ ꯄꯥꯂꯟ ꯊꯧꯔꯝ ꯑꯁꯤ ꯐꯥꯔꯁ MR ground ꯄꯥꯡꯊꯣꯛꯈꯤ꯫ ꯃꯥꯂꯦꯝꯒꯤ ꯑꯇꯩ ꯃꯐꯝꯁꯤꯡꯗ ꯄꯥꯡꯊꯣꯛꯅꯕꯒꯨꯝ ꯃꯅꯤꯄꯨꯔꯗꯁꯨ ꯋꯥꯔꯜꯗ ꯑꯦꯗꯁ ꯗꯦꯒꯤ ꯊꯧꯔꯝ ꯉꯁꯤ ꯇꯣꯉꯥꯟ ꯇꯣꯉꯥꯟꯕ NGO ꯀꯌꯥꯅ ꯁꯤꯟꯗꯨꯅ ꯄꯥꯛ ꯁꯟꯅ ꯄꯥꯡꯊꯣꯛꯅꯈ꯭ꯔꯦ꯫ ꯇꯣꯉꯥꯟ ꯇꯣꯉꯥꯟꯕ NGOꯁꯤꯡꯅ ꯁꯤꯟꯗꯨꯅ ꯉꯁꯤ ꯃꯣꯔꯦꯗꯁꯨ ꯋꯥꯔꯜꯗ ꯑꯦꯗꯁ ꯗꯦꯒꯤ ꯊꯧꯔꯝꯒ ꯃꯔꯤ ꯂꯩꯅꯅ ꯔꯦꯂꯤ ꯆꯠꯈ꯭ꯔꯦ, ꯔꯦꯗ ꯔꯤꯕꯟ ꯀꯦꯝꯄꯦꯟ ꯇꯧꯈ꯭ꯔꯦ꯫ ꯔꯣꯇꯔꯤ ꯀ꯭ꯂꯕ ꯑꯣꯐ ꯏꯝꯐꯥꯜꯒꯤ ꯀꯝꯃ꯭ꯌꯨꯅꯤꯇꯤ ꯁꯔꯚꯤꯁꯀꯤ ꯃꯈꯥꯗ ꯉꯁꯤ ꯃꯣꯡꯁꯥꯡꯒꯩꯗ ꯂꯩꯕ ꯑꯣꯜ ꯑꯦꯖ ꯍꯣꯝꯗ ꯆꯥꯅ ꯊꯛꯅꯕ ꯄꯣꯠꯂꯝꯁꯤꯡ ꯌꯥꯎꯅ ꯕ꯭ꯂꯥꯡꯀꯦꯠ ꯑꯃꯗꯤ ꯃꯩꯇꯥꯟꯁꯤꯡ ꯃꯇꯦꯡ ꯄꯥꯡꯈ꯭ꯔꯦ꯫ NSCN-IM ꯑꯃꯗꯤ ꯒꯚꯔꯟꯃꯦꯟꯠ ꯑꯣꯐ ꯏꯟꯗꯤꯌꯥꯒꯤ ꯐ꯭ꯔꯦꯝꯋꯥꯔꯛ ꯑꯦꯒ꯭ꯔꯤꯃꯦꯟꯠꯅ ꯃꯅꯤꯄꯨꯔꯒꯤ ꯏꯟꯇꯤꯒ꯭ꯔꯤꯇꯤ ꯑꯃꯁꯨꯡ ꯑꯦꯗꯃꯤꯅꯤꯁꯇ꯭ꯔꯦꯁꯟꯗ ꯁꯣꯛꯍꯟꯕ ꯌꯥꯔꯣꯏ ꯍꯥꯏꯕ ꯗꯥꯕꯤ ꯇꯧꯗꯨꯅ ꯃꯅꯤꯄꯨꯔ state yoga association, BST, NPYS Manipur, para Vidya yoga ꯁꯪꯁꯊꯥ ꯃꯅꯤꯄꯨꯔ ꯌꯨꯅꯤꯠꯀ ꯄꯨꯟꯅ ꯁꯤꯟꯗꯨꯅ ꯉꯁꯤ ꯀꯩꯁꯥꯝꯊꯣꯡ ꯕꯖꯥꯔꯗ ꯆꯦꯛꯁꯤꯟ ꯃꯤꯐꯝ ꯆꯠꯊꯈ꯭ꯔꯦ꯫ ꯃꯅꯤꯄꯨꯔꯒꯤ ꯁꯦꯅꯥꯄꯇꯤ ꯗꯤꯁꯇ꯭ꯔꯤꯛꯀꯤ ꯅꯥꯒꯥꯂꯦꯟ ꯁ꯭ꯇꯦꯠꯀ ꯇꯥꯏꯅꯕ ꯇꯨꯡꯖꯣꯏ ꯚꯤꯂꯦꯖꯀꯤ ꯕꯥꯎꯟꯗ꯭ꯔꯤ ꯃꯌꯥꯗ ꯅꯥꯒꯥꯂꯦꯟ ꯁꯥꯏꯠꯇꯒꯤ ꯂꯝ ꯈꯣꯞꯆꯤꯜꯂꯛꯄꯒ ꯃꯔꯤ ꯂꯩꯅꯅ ꯉꯁꯤ ꯃꯅꯤꯄꯨꯔ ꯁꯔꯀꯥꯔꯒꯤ ꯃꯅꯤꯄꯨꯔ ꯅꯥꯒꯥꯂꯦꯟ ꯕꯥꯎꯟꯗ꯭ꯔꯤ ꯗꯤꯁꯄ꯭ꯌꯨꯠ ꯌꯦꯡꯁꯤꯟꯅꯕ ꯁꯦꯝꯈꯤꯕ ꯀꯃꯤꯇꯤꯅ ꯆꯠꯇꯨꯅ ꯌꯦꯡꯁꯤꯟꯈ꯭ꯔꯦ꯫ ꯃꯩꯇꯩ ꯄꯥꯡꯒꯜ ꯃꯤꯌꯥꯝꯕꯨ ꯂꯥꯟꯅ ꯎꯍꯟꯕ ꯌꯥꯕ ꯃꯑꯣꯡꯗ ꯈꯨꯃꯟ ꯂꯝꯄꯥꯛ ꯃꯦꯟ ꯁ꯭ꯇꯦꯗꯤꯌꯝꯒꯤ ꯑꯋꯥꯡꯂꯣꯝ ꯊꯪꯕ ꯅꯥꯀꯟꯒꯤ ꯋꯥꯜꯗ International Day Against Drug Abuse and Illicit Trafficking 2019 ꯍꯥꯏꯔꯤꯕ ꯊꯤꯝꯗ ꯋꯥꯜ ꯄꯣꯁꯇꯔ ꯇꯧꯔꯝꯕ ꯄꯦꯟꯇꯤꯡꯁꯤꯡ ꯉꯁꯤ ꯑꯌꯨꯛ ꯄꯨꯡ 8 ꯇꯥꯕꯗ MMWO ꯍꯦꯗꯀ꯭ꯋꯥꯔꯇꯔꯁꯀꯤ ꯊꯧꯃꯤꯁꯤꯡꯅ ꯃꯨꯊꯠꯈ꯭ꯔꯦ꯫ Widows and Orphans Resource Development Trustꯀꯤ ꯃꯈꯥꯗ ꯕ꯭ꯔꯤꯂꯤꯌꯟ ꯀ꯭ꯂꯕ ꯁꯃꯨꯁꯪꯅ ꯁꯤꯟꯗꯨꯅ ꯉꯁꯤ ꯅꯥꯎꯔꯦꯝꯊꯣꯡ ꯁꯃꯨꯁꯪꯒꯤ ꯑꯀꯣꯏꯕꯗ ꯂꯩꯕ ꯃꯄꯨꯔꯣꯏꯕ ꯀꯥꯏꯅꯈ꯭ꯔꯕꯤ ꯅꯨꯄꯤ 80ꯗ ꯑꯆꯝꯕ ꯈꯨꯗꯣꯜꯄꯣꯠꯁꯤꯡ ꯄꯤꯈ꯭ꯔꯦ꯫